ꯍꯦꯜꯂꯣ ꯐ꯭ꯔꯦꯟꯁ, ꯉꯁꯤꯁꯨ ꯃꯌꯥꯝꯒꯤꯗꯃꯛꯇ ꯑꯅꯧꯕ ꯚꯤꯗꯤꯑꯣ ꯑꯃꯒ ꯂꯣꯏꯅꯅ ꯄꯨꯗꯨꯅ ꯂꯥꯛꯆꯔꯤꯀꯣ꯫ ꯑꯗꯣ ꯚꯤꯗꯤꯑꯣ ꯑꯁꯤ ꯆꯥꯡ ꯅꯥꯏꯅ ꯊꯥꯒꯠꯄꯗꯤ ꯉꯝꯖꯗ꯭ꯔꯦ, ꯑꯩꯒꯤ ꯑꯆꯤꯟꯕ ꯊꯕꯛ ꯂꯩꯕ, ꯄ꯭ꯂꯁ ꯃꯌꯥꯝꯒꯤꯁꯨ ꯁꯦꯕꯥ ꯁꯨꯝ ꯇꯧꯔꯤꯕꯅꯤꯅ, ꯑꯗꯨ ꯍꯦꯛ ꯚꯤꯗꯤꯑꯣ ꯁꯦꯝꯕꯒꯤ ꯈꯨꯗꯣꯡꯆꯥꯕꯁꯦ, ꯇꯥꯏꯃꯤꯡꯁꯦ ꯐꯪꯗꯕ ꯍꯥꯏꯖꯕ ꯇꯥꯔꯦ꯫ ꯃꯁꯤꯅ ꯃꯔꯝ ꯑꯣꯏꯔꯒ ꯚꯤꯗꯤꯑꯣꯁꯦ ꯌꯥꯝꯅ ꯇꯣꯏꯅ ꯆꯥꯡ ꯅꯥꯏꯅ ꯊꯥꯒꯠꯄꯁꯨ ꯉꯝꯖꯗ꯭ꯔꯦ꯫ ꯑꯗꯨ ꯃꯔꯛ ꯃꯔꯛꯇ ꯃꯌꯥꯝꯒꯤ ꯁꯨꯝ ꯃꯤꯠ ꯅꯥꯀꯣꯡ ꯑꯣꯏꯅꯕ ꯍꯥꯏꯖꯕ ꯇꯥꯔꯦ, ꯃꯌꯥꯝꯒꯤꯁꯨ ꯗꯤꯃꯥꯟ ꯂꯩꯕ, ꯑꯗꯣ ꯑꯩꯅꯁꯨ ꯑꯩꯈꯣꯏꯒꯤ ꯃꯌꯥꯝꯒꯤ ꯁꯦꯕꯥ ꯇꯧꯔꯤꯉꯩ ꯇꯥꯏꯃꯤꯡꯁꯤꯗ ꯃꯌꯥꯝꯅ ꯇꯣꯏꯅꯁꯨ ꯑꯗꯨꯝ ꯍꯥꯏꯕꯤꯔꯝꯕ ꯍꯥꯏꯖꯕ ꯇꯥꯔꯦ ꯑꯩꯉꯣꯟꯗ, ꯑꯗꯨꯒꯨꯝꯕ ꯚꯤꯗꯤꯑꯣ ꯀꯥꯟꯅꯕ ꯁꯦꯝꯕꯤꯔꯛꯎ ꯍꯥꯏꯕꯅꯆꯤꯡꯕꯒꯤ ꯃꯌꯥꯝ ꯑꯃ ꯂꯩꯀꯣ꯫ ꯑꯗꯨꯒꯤ ꯃꯔꯛꯇꯨꯗ ꯉꯁꯤꯒꯤꯁꯦ ꯇꯥꯟꯖꯥ ꯆꯥꯕ ꯑꯃ ꯂꯧꯖꯔꯒ, ꯈꯨꯗꯣꯡꯆꯥꯕ ꯑꯃ ꯂꯧꯖꯔꯒ ꯚꯤꯗꯤꯑꯣꯁꯦ ꯁꯦꯝꯖꯕꯅꯦ꯫ ꯑꯗꯣ ꯏꯟ ꯗꯤꯇꯦꯜꯃꯛ ꯍꯥꯏꯗ꯭ꯔꯒꯁꯨ ꯑꯩꯈꯣꯏꯒꯤ ꯁꯝꯂꯞꯄ ꯍꯥꯏꯖꯕ ꯇꯥꯔꯦꯀꯣ, ꯈꯪꯕꯗ, ꯑꯩꯈꯣꯏ ꯇꯥꯕꯗ ꯍꯦꯛꯇ ꯂꯥꯏꯒꯗꯕ ꯃꯑꯣꯡꯗꯅꯤꯀꯣ꯫ ꯑꯦꯁꯇ꯭ꯔꯣꯂꯣꯖꯤ ꯇꯝꯃꯨꯗꯕ ꯃꯤꯅꯁꯨ ꯍꯦꯛꯇ ꯇꯥꯕꯗ, ꯌꯦꯡꯕꯗ ꯍꯦꯛꯇ ꯈꯪꯕ ꯃꯑꯣꯡꯗꯅꯤ ꯑꯩ ꯁꯦꯝꯖꯔꯛꯀꯗꯕꯁꯦ꯫ ꯑꯗ ꯑꯇꯝꯕ, ꯑꯩꯈꯣꯏꯒꯤ ꯇꯝꯕ ꯃꯤꯅꯗꯤ ꯂꯥꯏꯅꯗꯤ ꯈꯪꯖꯒꯗꯕ, ꯇꯝꯗꯕ ꯃꯤꯒꯤꯗꯤ ꯀꯃꯥꯏ ꯈꯪꯅꯤ? ꯑꯗꯨꯅ ꯇꯝꯗꯕ ꯃꯤꯒꯤꯁꯨ ꯈꯪꯅꯅꯕꯒꯤ ꯃꯑꯣꯡꯗꯨꯗꯅꯤꯀꯣ ꯑꯩꯅ ꯈꯤꯇꯪ ꯁꯝꯂꯞꯄꯅꯤ ꯍꯥꯏꯗꯣꯏꯁꯦ꯫ ꯑꯗꯨꯅ ꯑꯩꯈꯣꯏꯒꯤ ꯉꯁꯤꯒꯤ ꯀꯟꯇꯦꯟ ꯑꯁꯤ ꯌꯥꯝ ꯁꯝꯅ ꯍꯥꯏꯔꯕꯗ, ꯃꯤꯑꯣꯏꯕ ꯍꯥꯏꯕꯁꯦ ꯄꯣꯛꯑꯒꯗꯤ ꯁꯤꯕ ꯑꯁꯦ ꯍꯧꯅꯁꯥꯅꯤ ꯅꯠꯇ꯭ꯔꯥ? ꯗꯁꯥꯒꯤ ꯃꯅꯥꯏꯅꯤ, ꯑꯋꯥ ꯑꯅꯥ, ꯑꯁꯣꯛ ꯑꯄꯟ, ꯑꯁꯤ ꯑꯅꯥ ꯑꯁꯦ ꯑꯗꯨꯝ ꯇꯧꯔꯛꯇꯨ ꯂꯩꯔꯕꯅꯤ ꯍꯥꯏꯖꯕ ꯇꯥꯔꯦ꯫ ꯑꯗꯨ ꯃꯁꯤ ꯁꯨꯡꯅꯥ ꯅꯥꯗꯅ ꯁꯨꯡꯁꯤ ꯁꯤꯗꯅ ꯄꯨꯟꯁꯤ ꯆꯨꯞꯄ ꯑꯗꯨꯝ ꯂꯩꯈꯤ ꯍꯥꯏꯕꯗꯨꯗꯤ ꯑꯇꯥꯡꯕꯅꯤ ꯍꯥꯏꯖꯔꯤꯕ꯫ ꯃꯤꯑꯣꯏꯕꯒꯤ ꯁꯤꯕꯒꯤ ꯃꯑꯣꯡ ꯃꯇꯧ ꯍꯥꯏꯖꯕ ꯇꯥꯔꯦ꯫ ꯃꯁꯤꯒꯤ ꯃꯇꯥꯡꯗ ꯀꯔꯝꯕ ꯒ꯭ꯔꯍꯅ ꯀꯗꯥꯏꯗ ꯂꯩꯔꯒ ꯀꯃꯥꯏ ꯁꯤꯒꯗꯒꯦ ꯍꯥꯏꯕꯒꯤ ꯃꯑꯣꯡꯗꯣ ꯍꯥꯏꯖꯕ ꯇꯥꯔꯦ, ꯁꯤꯕꯒꯤ ꯃꯑꯣꯡꯗꯣ꯫ ꯑꯗꯨꯅ ꯃꯁꯤ ꯍꯦꯛꯇ ꯂꯩꯔꯦ ꯍꯥꯏꯕꯗꯤ, ꯑꯩꯅ ꯍꯥꯏꯈꯤꯕ ꯄ꯭ꯂꯥꯅꯦꯠꯁꯤꯅ ꯃꯐꯝꯁꯤꯗ ꯂꯩꯔꯒ ꯍꯦꯛꯇ ꯁꯤꯅꯤ ꯍꯥꯏꯕꯗꯤ ꯅꯠꯇꯦ꯫ ꯑꯗꯨꯕꯨ ꯁꯤꯒꯗꯕ ꯂꯩꯔꯕ ꯃꯤꯑꯣꯏꯕ ꯃꯄꯣꯛꯅꯤ꯫ ꯑꯗꯨꯅ ꯃꯥꯒꯤ ꯆꯍꯤꯒꯤ ꯂꯥꯏꯐ ꯁ꯭ꯄꯥꯟꯗꯣ ꯅꯠꯇꯕ, ꯑꯩꯈꯣꯏ ꯆꯍꯤꯁꯤꯗꯤ, ꯆꯍꯤꯒꯤ ꯂꯥꯏꯐ ꯁ꯭ꯄꯥꯟ ꯍꯣꯠꯄꯅ ꯇꯣꯉꯥꯟꯕ ꯑꯃ ꯂꯩꯖꯈ꯭ꯔꯦꯀꯣ꯫ ꯆꯍꯤ 100 ꯄꯨꯟꯁꯤꯕ, 90 ꯄꯨꯟꯁꯤꯕ, 80 ꯄꯨꯟꯁꯤꯕ, ꯅꯧꯅ ꯍꯤꯡꯕ ꯍꯥꯏꯖꯕ ꯇꯥꯔꯦ꯫ ꯌꯥꯝꯅ ꯆꯍꯤ ꯇꯦꯟꯅ ꯍꯤꯡꯕ, ꯆꯍꯤ ꯁꯥꯡꯅ ꯍꯤꯡꯕ, ꯑꯗꯨꯅ ꯇꯣꯉꯥꯟꯕ ꯋꯥꯐꯝ ꯑꯃ ꯂꯩꯖꯈ꯭ꯔꯦ꯫ ꯑꯗꯨꯒ ꯉꯁꯤꯒꯤ ꯋꯥꯐꯝꯁꯤꯅ ꯑꯩꯈꯣꯏ ꯇꯦꯟꯅꯕꯨ ꯁꯤꯔꯕ, ꯇꯦꯟꯅ ꯍꯤꯡꯉꯝꯕ ꯁꯤꯕ ꯑꯣꯏꯇꯥꯔꯒꯁꯨ, ꯅꯠꯇ꯭ꯔꯒ ꯆꯍꯤꯁꯦ ꯌꯥꯝ ꯁꯥꯡꯅ ꯍꯤꯡꯕꯕꯨ ꯑꯣꯏꯔꯒꯁꯨ, ꯃꯥꯒꯤ ꯁꯤꯕꯒꯤ ꯃꯑꯣꯡ ꯃꯇꯧꯁꯦ, ꯃꯩꯅ ꯄꯥꯜꯂ ꯁꯤꯕ ꯂꯩ, ꯕꯣꯝ ꯄꯣꯈꯥꯏꯔ ꯁꯤꯕ ꯂꯩ, ꯃꯩ ꯆꯤꯡꯉ ꯁꯤꯕ ꯂꯩ, ꯏꯁꯤꯡꯗ ꯇꯥꯔ ꯁꯤꯕ ꯂꯩ, ꯃꯈꯟ ꯃꯈꯟꯅꯤꯗꯅꯀꯣ꯫ ꯅꯥꯔꯒ ꯄꯨꯛꯇ ꯑꯔꯦꯡ ꯑꯊꯤꯡ ꯇꯧꯔ ꯁꯤꯕ ꯂꯩ, then dehydration ꯇꯧꯔ ꯁꯤꯕ ꯂꯩ ꯍꯥꯏꯕꯅꯆꯤꯡꯕ ꯃꯈꯟ ꯃꯈꯟ ꯁꯤꯕꯒꯤ ꯃꯑꯣꯡ ꯃꯇꯧ ꯂꯣꯏꯅ ꯃꯥꯟꯅꯗꯦ꯫ ꯑꯗꯨꯅ ꯃꯥꯟꯅꯗ꯭ꯔꯤꯕꯁꯦ ꯑꯦꯁꯇ꯭ꯔꯣꯂꯣꯖꯤꯒꯤ ꯂꯥꯏꯟꯗ ꯆꯤꯡꯁꯤꯜꯂꯒ ꯍꯥꯏꯖꯕ ꯇꯥꯔꯦ, ꯀꯔꯝꯍꯥꯏꯅ ꯇꯧꯗꯅ ꯁꯤꯔꯤꯅꯣ ꯍꯥꯏꯕꯁꯤ ꯁꯨꯝ ꯑꯍꯜ ꯂꯃꯟꯁꯤꯡ, ꯑꯩꯈꯣꯏꯒꯤ ꯂꯥꯏ ꯍꯥꯛꯇꯛꯇ ꯂꯩꯔꯝꯕ ꯑꯍꯜ ꯂꯃꯟꯁꯤꯡꯅ ꯃꯌꯥꯝ ꯊꯝꯕꯤꯔꯝꯕ ꯋꯥꯔꯤ ꯂꯥꯏꯔꯤꯛ ꯍꯥꯏꯖꯕ ꯇꯥꯔꯦ, ꯃꯁꯤꯒ ꯃꯔꯤ ꯂꯩꯅꯕꯗ ꯑꯩꯈꯣꯏꯅ ꯑꯣꯖꯥꯁꯤꯡꯗꯒꯤ ꯇꯝꯖꯍꯧꯕ ꯍꯥꯏꯖꯕ ꯇꯥꯔꯦꯀꯣ, ꯏꯁꯝ ꯁꯝꯅ꯫ ꯃꯁꯤꯒꯨꯝꯕ ꯀꯌꯥꯁꯤꯅ ꯑꯩꯈꯣꯏꯅ ꯃꯌꯥꯝꯗ ꯈꯪꯗꯕꯁꯤꯡꯒꯤꯗꯃꯛꯇꯗꯤ ꯌꯥꯝꯅ ꯃꯤꯠ ꯅꯥꯀꯣꯡ ꯑꯣꯏꯒꯅꯤ꯫ ꯃꯁꯤ ꯚꯤꯗꯤꯑꯣꯁꯤ ꯂꯣꯏ ꯐꯥꯎ ꯌꯦꯡꯕꯤꯌꯨ꯫ ꯑꯗꯨꯅ ꯂꯪ ꯍꯥꯏꯕ, ꯂꯒꯅ ꯍꯥꯏꯔꯤꯕ ꯂꯪ ꯊꯥꯕ ꯅꯠꯇ꯭ꯔꯒ ꯂꯥ ꯊꯥꯕ ꯃꯐꯝ ꯑꯁꯤꯗꯒꯤ ꯑꯦꯟꯇꯤ ꯀ꯭ꯂꯣꯛꯋꯥꯏꯁ ꯊꯤꯕꯤꯔꯒ ꯅꯤꯄꯥꯟꯁꯨꯕ ꯃꯐꯝ ꯑꯁꯤꯗ ꯑꯩꯈꯣꯏꯒꯤ ꯔꯕꯤ ꯍꯥꯏꯔꯤꯕ ꯒ꯭ꯔꯍ ꯑꯁꯤ ꯂꯩꯔꯕ ꯍꯥꯏꯇꯥꯔꯦꯀꯣ꯫ ꯑꯩꯈꯣꯏ ꯑꯃ ꯅꯠꯇ꯭ꯔꯒ ꯑꯟꯇ 10 ꯊꯥꯕ ꯌꯥꯎꯔꯝꯒꯅꯤ ꯕꯦꯡꯒꯣꯂꯤ ꯃꯌꯦꯛꯇ꯫ ꯃꯁꯤ ꯂꯩꯕ ꯇꯥꯔꯒꯗꯤ ꯃꯩꯒ ꯃꯔꯤ ꯂꯩꯅꯕ ꯅꯠꯇ꯭ꯔꯒ ꯐꯤꯚꯔ ꯅꯠꯇ꯭ꯔꯒ ꯍꯦꯗ ꯔꯤꯂꯦꯇꯦꯠ ꯏꯁꯨ ꯍꯥꯏꯖꯕ ꯇꯥꯔꯦ, ꯀꯦꯁ ꯍꯥꯏꯖꯕ ꯇꯥꯔꯦ꯫ ꯃꯁꯤꯅ ꯃꯔꯝ ꯑꯣꯏꯔꯒ ꯑꯩꯈꯣꯏꯒꯤ ꯂꯩꯇꯕ ꯑꯣꯏꯒꯜꯂꯤ ꯍꯥꯏꯅ ꯑꯦꯁꯇ꯭ꯔꯣꯂꯣꯖꯤꯒꯤ ꯂꯥꯏꯟ ꯑꯁꯤꯗ ꯁꯤ ꯊꯝꯕꯤꯔꯝꯃꯦ ꯃꯁꯤꯃ꯫ ꯑꯗꯨꯒ ꯃꯊꯪ ꯑꯁꯤꯅ ꯂꯪ ꯊꯥꯕ ꯅꯠꯇ꯭ꯔꯒ ꯂꯥ ꯊꯥꯕ ꯂꯒꯅ ꯑꯁꯤꯗꯒꯤ ꯅꯤꯄꯥꯟꯁꯨꯕ ꯃꯐꯝ ꯑꯁꯤꯗ ꯀꯔꯤꯒꯨꯝꯕ ꯆꯟꯗ꯭ꯔ ꯍꯥꯏꯔꯤꯕ ꯊꯥ ꯍꯥꯏꯔꯤꯕ ꯑꯁꯤꯁꯦ ꯂꯩꯔꯝꯃꯦ ꯈꯜꯂꯁꯦꯕ꯫ ꯑꯗꯨ ꯑꯣꯏꯇꯥꯔꯒꯗꯤ ꯍꯥꯏꯔꯤꯕ ꯃꯤꯁꯛ ꯑꯗꯨꯅ ꯂꯩꯇꯕ ꯃꯇꯝꯗ ꯀꯔꯝꯍꯥꯏꯅ ꯇꯧꯒꯗꯒꯦ ꯍꯥꯏꯕ ꯃꯇꯝꯗ ꯋꯥꯇꯔ ꯔꯤꯂꯦꯇꯦꯠ ꯏꯁꯨ ꯍꯥꯏꯖꯕ ꯇꯥꯔꯦ꯫ ꯑꯩꯈꯣꯏ ꯗꯤꯍꯥꯏꯗ꯭ꯔꯦꯁꯟ ꯑꯣꯏꯕ ꯌꯥꯏ, ꯅꯠꯇ꯭ꯔꯒ ꯏꯃꯣꯁꯅꯦꯜ ꯗꯦꯁꯄꯦꯌꯔ ꯑꯣꯏꯕ ꯌꯥꯏ, ꯅꯠꯇ꯭ꯔꯒ ꯏꯁꯤꯡꯗ ꯇꯥꯕ, ꯑꯦꯅꯤ ꯂꯩꯗꯅꯀꯣ, ꯏꯁꯤꯡꯒ ꯃꯔꯤ ꯂꯩꯅꯕ ꯍꯥꯏꯕꯅꯤ꯫ ꯏꯁꯤꯡꯒ ꯃꯔꯤ ꯂꯩꯅꯕ ꯍꯦꯛꯇ ꯍꯥꯏꯔꯒ ꯏꯁꯤꯡꯗ ꯇꯥꯔꯒ ꯍꯦꯛꯇ ꯁꯤꯒꯗ꯭ꯔꯥ ꯍꯥꯏꯕꯗꯨꯈꯛ ꯅꯠꯇꯦꯕꯀꯣ꯫ ꯏꯁꯤꯡꯗ ꯇꯥꯔ ꯁꯤꯕ ꯌꯥꯏ, ꯅꯠꯇ꯭ꯔꯒ ꯏꯁꯤꯡ ꯊꯛꯑꯒ ꯐꯨꯜꯂꯒ ꯁꯤꯕꯁꯨ ꯌꯥꯏ꯫ ꯏꯁꯤꯡꯒ ꯃꯔꯤ ꯂꯩꯅꯕ ꯃꯑꯣꯡꯗꯅꯤ ꯃꯥꯅ ꯂꯩꯔꯣꯏꯗꯣꯏꯕ ꯃꯑꯣꯡꯁꯦ ꯍꯥꯏꯖꯕ ꯇꯥꯔꯦ꯫ ꯗꯤꯍꯥꯏꯗ꯭ꯔꯦꯁꯟ ꯇꯧꯕ ꯌꯥꯏ, then ꯑꯩꯈꯣꯏ ꯏꯃꯣꯁꯅꯦꯜꯂꯤ ꯗꯦꯁꯄꯦꯌꯔ ꯇꯧꯕ ꯌꯥꯏ, ꯀꯣ, ꯋꯥꯇꯔ ꯔꯤꯂꯦꯇꯦꯠ ꯏꯁꯨꯗ ꯂꯩꯇꯕ ꯑꯣꯏꯕ ꯍꯥꯏꯖꯕ ꯇꯥꯔꯦ꯫ ꯃꯗꯨꯒꯨꯝꯕ ꯑꯣꯏ ꯍꯥꯏꯅ ꯊꯝꯕꯤꯔꯝꯃꯦ꯫ ꯑꯗꯨ ꯃꯊꯪ ꯑꯁꯤꯅ ꯂꯪꯗꯒꯤ ꯊꯤꯔꯕ, ꯍꯥꯏꯕꯗꯤ ꯂꯒꯅꯗꯒꯤ ꯅꯤꯄꯥꯟꯁꯨꯕ ꯃꯐꯝ ꯑꯁꯤꯗ ꯑꯩꯈꯣꯏ ꯃꯥꯔꯁ ꯍꯥꯏꯔꯤꯕ, ꯑꯩꯈꯣꯏ ꯃꯪꯒꯜ ꯍꯥꯏꯔꯤꯕ ꯒ꯭ꯔꯍ ꯑꯁꯤꯅ ꯂꯩꯕ ꯇꯥꯔꯒꯗꯤ ꯑꯩꯈꯣꯏ ꯀꯃꯥꯏꯅ ꯇꯧꯒꯦꯗ, ꯚꯥꯏꯑꯣꯂꯦꯟ ꯑꯣꯏꯕ ꯃꯑꯣꯡꯗ ꯂꯩꯇꯕ ꯍꯥꯏꯖꯕ ꯇꯥꯔꯦ꯫ ꯚꯥꯏꯑꯣꯂꯦꯟ ꯑꯣꯏꯕ ꯍꯥꯏꯁꯤꯗꯕꯨ ꯑꯩꯈꯣꯏꯒꯤ ꯈꯨꯠꯁꯨ ꯈꯨꯠꯂꯥꯏꯅ ꯁꯣꯛꯄꯕꯨ ꯑꯣꯏꯔꯁꯨ, ꯅꯣꯡꯃꯩꯅ ꯄꯥꯟꯕꯕꯨ ꯑꯣꯏꯔꯒꯁꯨ, ꯕꯣꯝ ꯇꯣꯞ ꯅꯣꯡꯃꯩꯅ, then ꯑꯩꯈꯣꯏꯒꯤ ꯏꯈꯦꯡ ꯇꯥꯕꯒꯤ ꯃꯑꯣꯡꯗ ꯍꯥꯏꯖꯕ ꯇꯥꯔꯦ, ꯏꯁꯝ ꯁꯝꯅ ꯑꯦꯛꯁꯤꯗꯦꯟꯒꯨꯝꯕ, ꯁꯤꯒꯨꯝꯕ ꯍꯥꯏꯖꯕ ꯇꯥꯔꯦ꯫ Then ꯁꯤꯒꯤ ꯃꯔꯛꯁꯤꯗ ꯑꯩꯈꯣꯏꯒꯤ ꯄꯥꯏꯜ ꯀꯦꯁꯇ ꯑꯩꯈꯣꯏ ꯏ ꯆꯠꯄ ꯍꯦꯟꯃꯟꯕꯗꯩ ꯁꯤꯕꯒꯨꯝꯕ, ꯑꯗꯨꯁꯨ ꯑꯗꯨꯝ ꯏꯟꯀ꯭ꯂꯣꯖ ꯇꯧꯒꯅꯤꯀꯣ꯫ ꯏ ꯅꯥꯏ ꯇꯥꯕ, ꯏꯁꯝ ꯁꯝꯅ ꯍꯥꯏꯇꯥꯔꯦ, ꯏꯈꯦꯡ ꯇꯥꯕ, ꯏ ꯅꯥꯏ ꯇꯥꯕ, ꯏ ꯍꯦꯟꯅ ꯆꯠꯄ ꯍꯥꯏꯖꯕ ꯇꯥꯔꯦ꯫ ꯌꯥꯝ ꯚꯥꯏꯑꯣꯂꯦꯟ ꯑꯣꯏꯕ ꯍꯥꯏꯖꯕ ꯇꯥꯔꯦ꯫ ꯃꯤꯃꯛꯅ ꯍꯥꯠꯇ꯭ꯔꯒꯁꯨ ꯃꯁꯥꯃꯛꯅ ꯑꯗꯨꯃꯛ ꯚꯥꯏꯑꯣꯂꯦꯟ ꯑꯣꯏꯕꯒꯤ ꯁ꯭ꯇꯥꯏꯜꯗ, ꯍꯥꯏꯕꯗꯤ ꯌꯥꯝꯅ ꯏ ꯅꯥꯏ ꯇꯥꯗꯅ ꯈꯣꯠꯇꯅ, ꯑꯩꯈꯣꯏꯒꯤ ꯂꯩꯇꯕ ꯍꯥꯏꯖꯕ ꯇꯥꯔꯦ, ꯃꯁꯤꯒꯨꯝꯕꯁꯨ ꯑꯣꯏꯒꯜꯂꯦ ꯍꯥꯏꯅ ꯊꯝꯕꯤꯔꯝꯃꯦ꯫ ꯑꯩꯈꯣꯏꯒꯤ ꯑꯣꯄꯔꯦꯁꯟ ꯇꯧꯔꯒꯁꯨ ꯉꯥꯏꯔꯦꯀꯣ, ꯏ ꯍꯦꯟꯅ ꯆꯠꯄꯗꯒꯤ, ꯁꯣꯏꯕꯗꯒꯤ, ꯈꯨꯠꯁꯨ ꯈꯨꯠꯂꯥꯏꯅ ꯑꯣꯄꯔꯦꯁꯟ ꯇꯧꯕꯁꯤꯁꯨ ꯑꯗꯨꯝ ꯆꯤꯡꯉꯤꯀꯣ꯫ ꯁꯤꯗꯁꯨ ꯁꯔꯖꯔꯤꯒꯤ ꯇꯥꯝ ꯇꯧꯏ꯫ ꯍꯥꯏꯔꯤꯕ ꯁ꯭ꯇꯥꯏꯜꯁꯦ ꯑꯣꯏꯒꯜꯂꯦ ꯍꯥꯏꯅ ꯊꯝꯕꯤꯔꯝꯃꯦ ꯍꯥꯏꯖꯕ ꯇꯥꯔꯦꯀꯣ꯫ ꯑꯗꯨꯒ ꯃꯊꯪ ꯑꯁꯤꯅ ꯂꯪꯗꯒꯤ ꯅꯤꯄꯥꯟꯁꯨꯕ ꯃꯐꯝ ꯑꯁꯤꯗ ꯕꯨꯙ ꯂꯩꯔꯕ ꯍꯥꯏꯖꯕ ꯇꯥꯔꯦ꯫ ꯍꯥꯏꯕꯗꯤ ꯃꯔꯀꯔꯤ ꯄ꯭ꯂꯥꯅꯦꯠꯁꯦ ꯂꯩꯕ ꯇꯥꯔꯒꯗꯤ ꯍꯥꯏꯔꯤꯕ ꯃꯤꯁꯛ ꯑꯗꯨꯅ ꯂꯩꯇꯕꯒꯤ ꯃꯑꯣꯡ ꯃꯇꯧꯁꯦ ꯀꯃꯥꯏꯅ ꯇꯧꯒꯗꯒꯦ ꯍꯥꯏꯕ ꯃꯇꯝꯗ, ꯑꯩꯈꯣꯏꯒꯤ ꯅꯔꯚꯁ ꯗꯤꯁꯑꯣꯔꯗꯔ ꯍꯥꯏꯖꯕ ꯇꯥꯔꯦ꯫ ꯃꯁꯤꯒꯨꯝꯕ, ꯍꯥꯏꯕꯗꯤ ꯄꯪꯊ ꯁꯤꯊꯕ, ꯑꯗꯒꯤ ꯑꯩꯈꯣꯏꯒꯤ ꯋꯥꯟꯊꯕ, ꯄꯪꯊ ꯁꯤꯊꯕ, ꯁꯛꯆꯨ ꯊꯣꯛꯇꯕ, ꯂꯥꯏꯍꯧ ꯇꯧꯕ ꯑꯁꯤꯅꯆꯤꯡꯕ ꯍꯥꯏꯖꯕ ꯇꯥꯔꯦꯀꯣ꯫ ꯐꯤꯚꯔ, then ꯑꯩꯈꯣꯏꯒꯤ ꯅꯔꯚꯁ ꯗꯤꯁꯑꯣꯔꯗꯔ ꯍꯥꯏꯕꯅꯆꯤꯡꯕꯒꯤ ꯑꯩꯈꯣꯏꯒꯤ ꯔꯤꯂꯦꯇꯦꯠ ꯏꯁꯨ ꯍꯥꯏꯖꯕ ꯇꯥꯔꯦ, ꯃꯁꯤꯒꯨꯝꯕꯗ ꯂꯩꯇꯕ ꯑꯣꯏꯒꯜꯂꯤ ꯍꯥꯏꯅ ꯊꯝꯕꯤꯔꯝꯃꯦ꯫ ꯑꯗꯨꯒ ꯃꯊꯪ ꯑꯁꯤꯅ ꯗꯒꯤ ꯅꯤꯄꯥꯟꯁꯨꯕ ꯃꯐꯝ ꯑꯁꯤꯗ ꯑꯩꯈꯣꯏꯒꯤ ꯕ꯭ꯔꯤꯍꯁꯄꯇꯤ ꯍꯥꯏꯖꯕ ꯇꯥꯔꯦ, ꯖꯨꯄꯤꯇꯔ ꯄ꯭ꯂꯥꯅꯦꯠꯁꯤꯅ ꯂꯩꯕ ꯇꯥꯔꯒꯗꯤ, ꯍꯥꯏꯔꯤꯕ ꯃꯤꯁꯛ ꯑꯗꯨꯅ ꯂꯩꯇꯕ ꯃꯇꯝꯗ ꯑꯩꯈꯣꯏꯒꯤ ꯁꯣꯔ ꯍꯣꯟꯕꯒ ꯃꯔꯤ ꯂꯩꯅꯕ ꯀꯦꯁ ꯑꯃꯗꯤ ꯑꯩꯈꯣꯏꯒꯤ ꯂꯣꯛꯀ ꯃꯔꯤ ꯂꯩꯅꯕ, ꯂꯣꯛ ꯈꯨꯕ, ꯂꯣꯛꯀ ꯃꯔꯤ ꯂꯩꯅꯕ ꯍꯥꯏꯖꯕꯗ ꯐꯨꯡꯀꯠꯄ, ꯁꯣꯔ ꯍꯣꯟꯕꯁꯨ ꯅꯨꯡꯉꯥꯏꯇꯕ, ꯁꯣꯔꯒ ꯃꯔꯤ ꯂꯩꯅꯕ ꯍꯥꯏꯇꯥꯔꯦ, ꯕ꯭ꯔꯤꯊꯤꯡ ꯄ꯭ꯔꯣꯕ꯭ꯂꯦꯝ ꯍꯥꯏꯖꯕ ꯇꯥꯔꯦꯀꯣ, ꯁꯤꯒꯨꯝꯕ, ꯑꯗꯩ ꯋꯥꯟꯊꯕ, ꯑꯗꯩ ꯉꯧꯒꯨꯝꯕꯗ, ꯈꯅꯥꯎ ꯉꯧꯒꯨꯝꯕꯗ ꯅꯥꯕ, ꯑꯁꯤꯒꯨꯝꯕ ꯑꯅꯥꯕꯒ ꯃꯔꯤ ꯂꯩꯅꯕ ꯍꯥꯏꯖꯕ ꯇꯥꯔꯦ, ꯃꯑꯣꯡꯗ ꯂꯩꯇꯕ ꯑꯣꯏꯒꯜꯂꯦ ꯍꯥꯏꯅ ꯊꯝꯕꯤꯔꯝꯃꯦ꯫ ꯑꯗꯨꯒ ꯃꯊꯪ ꯑꯁꯤꯅ ꯁꯨꯀ꯭ꯔ ꯅꯠꯇ꯭ꯔꯒ ꯏꯔꯥꯏ, ꯏꯔꯥꯏꯒꯤ ꯒ꯭ꯔꯍ ꯍꯥꯏꯅꯒꯁꯨ ꯈꯪꯅꯕ ꯚꯦꯅꯁ ꯄ꯭ꯂꯥꯅꯦꯠꯁꯤꯅ ꯅꯤꯄꯥꯟꯁꯨꯕ ꯃꯐꯝꯁꯤꯗ ꯂꯩꯔꯝꯃꯒꯅ, ꯍꯥꯏꯔꯤꯕ ꯃꯤꯁꯛ ꯑꯗꯨꯅ ꯂꯩꯇꯕꯒꯤ ꯃꯑꯣꯡꯁꯦ ꯑꯩꯈꯣꯏꯒꯤ ꯁꯨꯒꯔꯒꯤ ꯑꯣꯏꯕ ꯔꯤꯂꯦꯇꯦꯠ ꯏꯁꯨ ꯍꯥꯏꯖꯕ ꯇꯥꯔꯦꯀꯣ, ꯍꯥꯏꯕꯗꯤ ꯍꯧꯖꯤꯛ ꯃꯇꯝꯗ ꯗꯥꯏꯕꯤꯇꯤꯁꯀ ꯍꯥꯏꯅꯕ, ꯏꯁꯤꯡ ꯄꯨꯛꯆꯠꯀ ꯍꯥꯏꯅꯕ ꯂꯥꯏꯅꯥ ꯃꯈꯜ, ꯑꯗꯒꯤ ꯑꯃꯅ ꯑꯩꯈꯣꯏꯒꯤ ꯔꯤꯄ꯭ꯔꯗꯛꯇꯤꯞ ꯁꯤꯁꯇꯦꯝꯗ ꯈꯤꯇꯪ ꯑꯁꯣꯏꯕ ꯂꯩꯕ, ꯑꯗꯒꯤ ꯌꯥꯝꯅ ꯆꯥꯅꯤꯡ ꯊꯛꯅꯤꯡꯕ, ꯈꯧꯔꯥꯡꯕ, ꯑꯁꯤꯗꯒꯤ ꯍꯦꯟꯕ ꯁꯤꯗꯒꯤ ꯑꯣꯏꯔꯛꯄ ꯂꯥꯏꯅꯥ ꯍꯥꯏꯖꯕ ꯇꯥꯔꯦꯀꯣ, ꯙꯥꯇꯨꯒꯤ ꯑꯣꯏꯕ ꯂꯥꯏꯅꯥ, ꯅꯨꯡꯁꯤꯠ ꯑꯔꯤꯕ ꯂꯩꯗꯅꯀꯣ, ꯁꯤꯒꯨꯝꯕ ꯂꯥꯏꯅꯥꯁꯤꯒ ꯃꯔꯤ ꯂꯩꯅꯕ ꯃꯑꯣꯡꯗ ꯂꯩꯇꯕ ꯑꯣꯏꯒꯜꯂꯦ ꯍꯥꯏꯅ ꯏꯕꯤꯔꯝꯃꯦ꯫ ꯑꯗꯨꯒ ꯃꯊꯪ ꯑꯁꯤꯅ ꯁꯦꯇꯔꯟ ꯄ꯭ꯂꯥꯅꯦꯠ ꯍꯥꯏꯖꯕ ꯇꯥꯔꯦ, ꯁꯅꯤ, ꯃꯌꯥꯝꯅꯁꯨ ꯁꯅꯤ ꯁꯅꯤ ꯍꯥꯏꯅ ꯃꯌꯥꯝꯅꯁꯨ ꯌꯥꯝꯅ ꯀꯤꯅꯕ ꯒ꯭ꯔꯍꯗꯨꯅꯤꯀꯣ꯫ ꯁꯅꯤ, ꯃꯁꯤꯁꯤꯅ ꯅꯤꯄꯥꯟꯁꯨꯕ ꯃꯐꯝꯗ ꯂꯩꯔꯒꯅ ꯍꯥꯏꯔꯤꯕ ꯃꯤꯁꯛ ꯑꯗꯨ ꯀꯩꯗꯧꯒꯦ ꯍꯥꯏꯕ ꯃꯇꯝꯗ ꯑꯩꯈꯣꯏꯒꯤ ꯌꯥꯝꯅ ꯇꯝꯊꯤꯕ ꯃꯑꯣꯡ ꯍꯥꯏꯖꯕ ꯇꯥꯔꯦ, ꯏꯁꯝ ꯁꯝꯅ ꯌꯥꯝꯅ ꯁꯥꯊꯤꯕ, ꯇꯝꯊꯤꯕ ꯃꯑꯣꯡꯗ ꯂꯩꯔꯣꯏꯗꯣꯏꯅꯤ꯫ ꯉꯁꯥꯏꯒꯤ ꯃꯪꯒꯜꯗ, ꯉꯁꯥꯏ ꯑꯍꯥꯟꯕꯗ ꯍꯥꯏꯈꯤꯕ ꯃꯪꯒꯜ ꯍꯥꯏꯔꯤꯕ ꯑꯩꯈꯣꯏꯒꯤ ꯃꯥꯔꯁ ꯄ꯭ꯂꯥꯅꯦꯠꯁꯤꯅ ꯂꯩꯇꯕꯒꯤ ꯃꯑꯣꯡꯗ ꯏꯈꯦꯡ ꯅꯥꯏꯈꯦꯡ ꯇꯥꯔꯒ ꯑꯦꯛꯁꯤꯗꯦꯟꯒꯨꯝꯕ ꯑꯗꯨꯒꯨꯝꯕꯒꯤ ꯃꯑꯣꯡꯁꯨ ꯑꯗꯨꯃꯛ ꯌꯥꯎꯁꯟꯕ꯫ ꯃꯁꯤꯗꯅ ꯑꯃꯨꯛ ꯃꯤꯁꯛ ꯑꯗꯨꯗ ꯂꯥꯛꯅꯕꯒꯤ ꯇꯥꯏꯞꯇ ꯑꯋꯥꯕ ꯆꯩꯊꯦꯡ ꯄꯤꯕꯒꯤ ꯑꯃꯨꯛꯁꯨ ꯑꯃꯨꯛ ꯌꯥꯎꯁꯟꯕ, ꯃꯤꯛꯁꯑꯞ ꯇꯧꯕ ꯍꯥꯏꯖꯕ ꯇꯥꯔꯦ, ꯏꯁꯝ ꯁꯝꯅ ꯀ꯭ꯔꯣꯅꯤꯛ ꯗꯤꯖꯤꯁꯀꯨꯝꯕ, ꯌꯥꯝꯅ ꯃꯇꯝ ꯁꯥꯡꯅ ꯀꯨꯏꯅꯒ ꯅꯥꯔꯛꯄ ꯂꯥꯏꯅꯥ, ꯑꯩꯈꯣꯏ ꯃꯤꯗꯨꯗ ꯌꯥꯝꯅ ꯆꯩꯕꯤ ꯆꯩꯊꯦꯡ ꯄꯤꯕ ꯍꯥꯏꯖꯕ ꯇꯥꯔꯦ, ꯃꯁꯤꯒꯨꯝꯕ ꯑꯣꯏꯒꯜꯂꯦ꯫ ꯃꯁꯤ ꯑꯦꯛꯁꯤꯗꯦꯟꯁꯨ ꯌꯥꯎꯗꯣꯏꯁꯦ ꯉꯁꯥꯏ ꯃꯥꯔꯁꯇꯨꯒ ꯍꯥꯏꯐꯦꯠ ꯔꯤꯂꯦꯁꯟ, ꯃꯔꯤ ꯈꯔꯁꯨ ꯂꯩꯅꯩꯅꯤꯀꯣ꯫ ꯑꯗꯨꯅ ꯃꯇꯝ ꯑꯩꯈꯣꯏ ꯈꯔ ꯂꯥꯛꯅꯕꯒꯤ, ꯂꯥꯛꯅꯕ ꯍꯥꯏꯖꯕ ꯇꯥꯔꯦ, ꯏꯁꯝ ꯁꯝꯅ ꯁꯅꯤꯅ ꯍꯦꯛ ꯀꯩꯅꯣ ꯇꯧ ꯇꯥꯔꯒꯗꯤ ꯂꯥꯛꯅꯕ ꯑꯃꯁꯨ ꯌꯥꯎꯔꯤꯕ, ꯄꯣꯞꯇꯨꯅ ꯍꯦꯛꯇ ꯅꯥꯕ ꯁꯤꯕ ꯅꯠꯇꯕ, ꯃꯇꯝ ꯈꯔ ꯂꯥꯛꯅꯕ ꯑꯃꯁꯨ ꯌꯥꯎꯔꯤ ꯃꯥꯒꯤꯗꯤ꯫ ꯁꯅꯤꯒꯤꯁꯤꯗꯤ ꯁꯦꯇꯔꯟ ꯄ꯭ꯂꯥꯅꯦꯠꯁꯤꯅ ꯅꯤꯄꯥꯟꯁꯨꯕ ꯃꯐꯝꯗ ꯂꯩꯔꯒꯅ ꯁꯤꯗꯤ ꯀꯔꯤꯒꯨꯝꯕ ꯁꯤꯕꯒꯤ ꯃꯑꯣꯡ ꯃꯇꯧꯁꯤꯅꯤꯀꯣ ꯑꯩ ꯍꯥꯏꯖꯔꯤꯁꯦ, ꯄꯣꯏꯖꯟ ꯊꯛꯄꯒꯨꯝꯕ, ꯀ꯭ꯔꯣꯅꯤꯛ ꯗꯤꯖꯤꯁꯀꯨꯝꯕ, ꯁꯥꯊꯤꯕ ꯃꯑꯣꯡꯗꯅꯤꯀꯣ ꯃꯁꯤꯅ ꯂꯩꯔꯣꯏꯗꯕꯒꯤ ꯃꯑꯣꯡꯁꯦ꯫ ꯑꯗꯨꯒ ꯍꯥꯏꯔꯤꯕ ꯁꯦꯇꯔꯟ ꯄ꯭ꯂꯥꯅꯦꯠꯁꯤꯒ ꯑꯩꯈꯣꯏ ꯔꯥꯍꯨꯒ ꯀꯦꯇꯨꯒꯁꯨ ꯄ꯭ꯂꯥꯅꯦꯠ ꯍꯥꯏꯔꯒꯁꯨ ꯑꯗꯨꯝ ꯂꯧꯁꯜꯂꯦꯀꯣ, ꯄ꯭ꯂꯥꯅꯦꯠ ꯑꯣꯏꯅꯗꯤ ꯂꯩꯕꯗꯤ ꯅꯠꯇꯦ ꯔꯥꯍꯨ ꯀꯦꯇꯨꯒꯁꯦ꯫ ꯃꯁꯤꯁꯨ ꯉꯥꯏꯔꯦ, ꯅꯤꯄꯥꯟꯁꯨꯕ ꯃꯐꯝꯗ ꯂꯩꯔꯒꯁꯨ ꯍꯥꯏꯔꯤꯕ ꯁ꯭ꯇꯥꯏꯜꯁꯤꯃꯛ ꯑꯣꯏꯌꯦꯅ ꯊꯝꯕꯤꯔꯝꯃꯦꯕꯀꯣ꯫ ꯃꯁꯨꯃꯥꯏꯅ ꯑꯦꯛꯁꯤꯗꯦꯟꯒꯨꯝꯕ, ꯄꯣꯏꯖꯟ ꯊꯛꯄꯒꯨꯝꯕ ꯑꯁꯨꯃꯥꯏꯅ ꯑꯣꯏꯒꯜꯂꯤ ꯍꯥꯏꯅ ꯊꯝꯕꯤꯔꯝꯃꯦ꯫ ꯑꯗꯨꯒ ꯃꯁꯤꯗ ꯑꯃꯨꯛꯁꯨ ꯃꯌꯥꯝꯅ ꯈꯪꯗꯕꯒꯤ ꯍꯥꯏꯒꯗ꯭ꯔꯥ, ꯁꯨꯝ ꯈꯪꯅꯤꯡꯅ ꯍꯪꯉꯛꯄꯁꯨ ꯑꯗꯨꯝ ꯌꯥꯎꯔꯛꯀꯅꯤ꯫ ꯀꯔꯤꯒꯨꯝꯕ ꯂꯒꯅꯗꯒꯤ ꯅꯤꯄꯥꯟꯁꯨꯕ ꯃꯐꯝꯁꯤꯗ ꯑꯩꯈꯣꯏꯒꯤ ꯀꯔꯤꯒꯨꯝꯕ ꯒ꯭ꯔꯍ ꯑꯃꯠꯇ ꯂꯩꯔꯝꯗ꯭ꯔꯒꯗꯤ ꯀꯃꯥꯏꯅ ꯇꯧꯒꯗꯒꯦ ꯍꯥꯏꯗꯅ ꯍꯪꯉꯛꯀꯅꯤꯀꯣ꯫ ꯃꯗꯨꯏꯗꯤ ꯁꯤꯔꯣꯏꯗꯕ꯭ꯔꯥꯅ ꯍꯪꯉꯛꯄꯁꯨ ꯑꯗꯨꯝ ꯌꯥꯎꯔꯛꯀꯅꯤꯀꯣ꯫ ꯃꯤꯑꯣꯏꯕꯁꯦ ꯄꯣꯛꯑꯕꯗꯤ ꯁꯤꯕꯁꯦ ꯍꯧꯅꯁꯥꯅꯤ꯫ ꯃꯥꯒꯤ ꯃꯥꯒꯤ ꯃꯇꯝꯗ ꯌꯧꯔꯛꯀꯥꯟꯗ ꯑꯗꯨꯝ ꯁꯤꯗꯣꯔꯤꯕꯅꯤ꯫ ꯇꯧꯕꯇꯕꯨ ꯍꯥꯏꯔꯤꯕ ꯒ꯭ꯔꯍꯁꯤꯡ ꯃꯌꯥꯝꯁꯤꯡ, ꯒ꯭ꯔꯍ ꯃꯌꯥꯝꯁꯤꯡ ꯑꯁꯤꯅ ꯅꯤꯄꯥꯟꯁꯨꯕ ꯃꯐꯝꯗ ꯂꯩꯇ꯭ꯔꯦ ꯍꯥꯏꯔꯒꯁꯨ ꯃꯥ ꯁꯤꯔꯣꯏꯗꯕ ꯅꯠꯇꯦ, ꯁꯤꯒꯗꯣꯔꯤꯕꯅꯤ꯫ ꯑꯗꯨꯕꯨ ꯃꯥꯒꯤ ꯈꯨꯁꯤ ꯁ꯭ꯇꯥꯏꯜꯗꯨꯗꯤ ꯀꯔꯝꯍꯥꯏꯅ ꯇꯧ ꯑꯣꯏꯒꯗꯒꯦ ꯍꯥꯏꯕ ꯃꯇꯝꯗ, ꯒ꯭ꯔꯍꯁꯤꯡ ꯑꯗꯨꯅ ꯂꯩꯔꯤꯕ ꯃꯐꯝ, ꯑꯇꯣꯞ ꯑꯇꯣꯞꯄ ꯃꯐꯝꯗꯨꯗ ꯂꯩꯔꯤꯕ ꯃꯐꯝ ꯑꯗꯨ ꯃꯥꯒꯤ ꯐ꯭ꯔꯦꯟ ꯁꯥꯔꯀꯜꯗ, ꯐ꯭ꯔꯦꯟꯒꯤ ꯑꯦꯔꯤꯌꯥꯗ ꯂꯩꯔꯤꯕ꯭ꯔꯥ, ꯃꯥꯒꯤ ꯑꯣꯟ ꯍꯥꯎꯁꯇ ꯂꯩꯔꯤꯕ꯭ꯔꯥ, ꯐ꯭ꯔꯦꯟ ꯍꯥꯎꯁꯇ ꯂꯩꯔꯤꯕ꯭ꯔꯥ, ꯑꯦꯅꯤꯃꯤ ꯍꯥꯎꯁꯇ ꯂꯩꯔꯤꯕ꯭ꯔꯥꯅ ꯍꯥꯎꯁ 12 ꯂꯩꯔꯤꯉꯩꯁꯤꯗ, 12 ꯍꯥꯎꯁ ꯂꯩꯔꯤꯉꯩꯁꯤꯗ ꯀꯔꯝꯕ ꯃꯐꯝꯗ ꯂꯩꯔꯤꯕꯅꯣ ꯍꯥꯏꯕꯗꯨꯒꯤ ꯀꯥꯜꯀꯨꯂꯦꯁꯟ, ꯑꯀꯨꯞꯄ ꯀꯥꯜꯀꯨꯂꯦꯁꯟ ꯍꯣꯠꯂꯀꯥꯟꯗꯗ ꯃꯥꯒꯤ ꯉꯁꯥꯏꯒꯤ ꯅꯤꯄꯥꯟꯁꯨꯕ ꯃꯐꯝꯗꯨꯗ ꯂꯩꯇꯦ ꯍꯥꯏꯔꯒꯁꯨ, ꯉꯁꯥꯏꯒꯤ ꯑꯇꯣꯞ ꯑꯇꯣꯞꯄꯗ ꯂꯩꯔꯤꯕ, ꯂꯦꯝꯍꯧꯔꯤꯕ 11 ꯍꯥꯎꯁ, ꯂꯦꯝꯍꯧꯔꯤꯕ 11ꯗꯨꯗ ꯀꯔꯝ ꯀꯔꯝꯕ ꯃꯐꯝꯗ ꯂꯩꯔꯤꯕꯒꯦ ꯍꯥꯏꯕꯗꯨꯒꯤ ꯃꯇꯨꯡ ꯏꯟꯅ ꯂꯩꯔꯣꯏꯗꯕ ꯑꯣꯏꯗꯣꯔꯤꯅꯤꯀꯣ꯫ ꯑꯗꯨ ꯅꯤꯄꯥꯟꯁꯨꯕ ꯃꯐꯝꯗ ꯂꯩꯇꯦ ꯍꯥꯏꯔꯒꯁꯨ ꯍꯦꯛꯇ ꯃꯥꯒꯤ ꯈꯨꯁꯤꯗꯣ ꯍꯦꯛꯇ ꯁꯤꯔꯣꯏꯗꯕ ꯅꯠꯇꯦ ꯍꯥꯏꯖꯕ ꯇꯥꯔꯦ꯫ ꯑꯗꯨꯒ ꯑꯃꯅ ꯉꯁꯥꯏꯒꯤ ꯅꯤꯄꯥꯟꯁꯨꯕ ꯃꯐꯝꯗꯨꯗ ꯀꯣꯏꯁꯟ ꯑꯃꯒꯁꯨ ꯑꯗꯨꯝ ꯍꯪꯉꯛꯄꯁꯨ ꯑꯗꯨꯝ ꯌꯥꯎꯔꯛꯀꯅꯦꯕꯀꯣ꯫ ꯅꯤꯄꯥꯟꯁꯨꯕ ꯃꯐꯝꯗꯨꯗ ꯂꯩꯇ꯭ꯔꯕꯒꯤꯁꯨ ꯑꯩ ꯍꯧꯖꯤꯛ ꯑꯟꯁꯔ ꯑꯃ ꯄꯤꯖꯈ꯭ꯔꯦꯀꯣ, ꯌꯥꯝ ꯆꯝꯕ ꯃꯑꯣꯡꯗ꯫ ꯑꯗꯣ ꯅꯤꯄꯥꯟꯁꯨꯕ ꯃꯐꯝ ꯑꯁꯤꯗ ꯑꯃ ꯂꯩꯕꯒꯤꯗꯤ ꯑꯟꯁꯔ ꯂꯣꯏ ꯄꯤꯈꯔꯦ, ꯑꯩ ꯆꯥꯎꯔꯥꯛꯄ ꯑꯃꯀꯣ꯫ ꯑꯗꯨꯒ ꯑꯃꯗꯒꯤ ꯍꯦꯟꯕ, ꯑꯅꯤ ꯂꯩꯕ, ꯑꯍꯨꯝ ꯂꯩꯕ, ꯃꯔꯤ ꯂꯩꯕ, ꯃꯉꯥ ꯂꯩꯕ, ꯍꯥꯏꯕꯗꯤ ꯃꯜꯇꯤꯄꯜ ꯑꯣꯏꯕ ꯄ꯭ꯂꯥꯅꯦꯠꯁꯦ ꯂꯩꯁꯟ ꯇꯥꯔꯒꯗꯤ, ꯃꯜꯇꯤꯄꯜ ꯄ꯭ꯂꯥꯅꯦꯠ ꯂꯩ ꯇꯥꯔꯒꯗꯤ ꯀꯃꯥꯏꯅ ꯇꯧꯔꯛꯀꯗꯒꯦ ꯍꯥꯏꯕ ꯑꯃꯁꯨ ꯂꯥꯛꯀꯅꯤꯀꯣ꯫ ꯃꯁꯤ ꯑꯩꯈꯣꯏꯅ ꯍꯥꯏꯔꯤꯕ ꯃꯜꯇꯤꯄꯜ ꯄ꯭ꯂꯥꯅꯦꯠꯁꯦ ꯂꯩꯕ ꯇꯥꯔꯒꯗꯤ ꯌꯥꯝꯅ ꯑꯩꯈꯣꯏꯒꯤ ꯁꯗꯟ ꯗꯦꯠ ꯍꯥꯏꯖꯕ ꯇꯥꯔꯦ, ꯑꯁꯤꯒꯨꯝꯕ ꯑꯃ ꯑꯣꯏꯒꯜꯂꯦ꯫ ꯀꯔꯤꯒꯤꯅꯣ? ꯏꯈꯪ ꯈꯪꯍꯧꯗꯅ ꯂꯩꯇꯕ ꯍꯥꯏꯖꯕ ꯇꯥꯔꯦ꯫ ꯊꯥꯖꯗꯅ ꯂꯩꯇꯕ, ꯌꯥꯝ ꯏꯈꯪ ꯈꯪꯍꯧꯗꯅ ꯂꯩꯇꯕ, ꯁꯨꯡꯊꯥ ꯊꯥꯖꯗꯕꯗꯣ, ꯍꯧꯖꯤꯛꯇ ꯋꯥꯔꯤ ꯁꯥꯟꯅꯔꯝꯃꯒ ꯂꯩꯈꯤꯗꯕ, ꯍꯧꯖꯤꯛꯇꯅ ꯁꯥꯏꯀꯜ ꯊꯧꯗꯣꯛꯑ ꯆꯠꯈꯤꯕ, ꯍꯧꯖꯤꯛꯇꯅꯤ ꯒꯥꯔꯤ ꯊꯧꯗꯣꯛꯑ ꯆꯠꯈꯤꯕ, ꯂꯩꯇ꯭ꯔꯦꯌꯦ꯫ ꯑꯁꯤꯒꯨꯝꯕ ꯌꯥꯝꯅ ꯁꯗꯟ ꯑꯣꯏꯕꯀꯣ ꯃꯑꯣꯡꯗ, ꯏꯈꯪ ꯈꯪꯍꯧꯗꯕ, ꯁꯨꯡꯊꯥ ꯊꯥꯖꯗꯅ ꯁꯤꯕ, ꯑꯗꯨꯒꯨꯝꯕ ꯊꯣꯛꯀꯜꯂꯦ ꯍꯥꯏ꯫ ꯑꯁꯨꯃꯥꯏꯅ ꯇꯧꯋꯤ꯫ ꯑꯗꯨꯒ ꯑꯃꯅ ꯍꯦꯛꯇ ꯄ꯭ꯂꯥꯅꯦꯠꯁꯤꯗ, ꯅꯤꯄꯥꯟꯁꯨꯕ ꯍꯥꯎꯁꯁꯤꯗ ꯍꯥꯏꯔꯤꯕ ꯑꯦꯅꯤ ꯄ꯭ꯂꯥꯅꯦꯠ ꯑꯃ ꯂꯩꯔꯦ, ꯅꯠꯇ꯭ꯔꯒ ꯂꯩꯇ꯭ꯔꯦ, ꯅꯠꯇ꯭ꯔꯒ ꯄꯨꯂꯞ ꯑꯣꯏꯅ ꯂꯩꯔꯦ ꯍꯥꯏꯔꯒꯁꯨ ꯍꯦꯛꯇ ꯉꯁꯤ ꯍꯌꯦꯡ ꯁꯤꯒꯗꯕ꯭ꯔꯥ, ꯑꯗꯨꯒꯤ ꯋꯥꯔꯤ ꯑꯝꯇ ꯅꯠꯆꯗꯦ꯫ ꯃꯁꯤ ꯑꯩꯅ ꯉꯁꯤ ꯁꯦꯝꯖꯔꯤꯕ ꯚꯤꯗꯤꯑꯣ ꯑꯁꯤꯗꯤ ꯖꯁ ꯀꯔꯤꯒꯨꯝꯕ ꯂꯩꯔꯒꯁꯨ ꯂꯩꯇ꯭ꯔꯒꯁꯨ ꯁꯤꯕꯒꯤ ꯃꯑꯣꯡ ꯃꯇꯧ ꯁꯨꯃꯥꯏꯅ ꯇꯧꯏ ꯍꯥꯏꯕꯗꯨ ꯈꯛꯇꯅꯤꯀꯣ ꯍꯥꯏꯖꯔꯤꯁꯦ꯫ ꯑꯗꯨꯒ ꯃꯥꯒꯤ ꯂꯥꯏꯐ ꯁ꯭ꯄꯥꯟꯒꯤ ꯅꯠꯇꯦ꯫ ꯃꯥꯒꯤ ꯆꯍꯤꯁꯦ ꯅꯧꯅ ꯁꯤꯕ ꯌꯥꯏ, ꯅꯠꯇ꯭ꯔꯒ ꯆꯍꯤ ꯁꯥꯡꯅ ꯁꯤꯕ ꯌꯥꯏ꯫ ꯃꯗꯨꯒꯤꯅ ꯇꯣꯉꯥꯟꯕ ꯑꯦꯁꯇ꯭ꯔꯣꯂꯣꯖꯤꯒꯤ ꯀꯥꯜꯀꯨꯂꯦꯁꯟ ꯇꯣꯉꯥꯟꯕ ꯑꯃ ꯂꯩ꯫ ꯃꯗꯨꯒꯤꯁꯨ ꯅꯣꯡꯃ ꯃꯇꯥꯡ ꯆꯥꯕꯗ ꯃꯌꯥꯝꯗ ꯑꯗꯨꯃꯛ ꯑꯩꯈꯣꯏ ꯁꯤꯌꯔ ꯇꯧꯖꯔꯛꯀꯦ, ꯃꯤꯠ ꯅꯥꯀꯣꯡ ꯑꯣꯏꯅꯕ ꯍꯥꯏꯖꯕ ꯇꯥꯔꯦꯀꯣ꯫ ꯆꯍꯤ ꯀꯗꯥꯏꯐꯥꯎ ꯁꯥꯡꯒꯗꯒꯦ, ꯆꯍꯤ ꯇꯦꯟꯒꯗ꯭ꯔꯥ, ꯑꯩꯈꯣꯏ ꯄꯨꯟꯁꯤꯒꯗ꯭ꯔꯥ ꯍꯥꯏꯕꯒꯤ ꯀꯣꯏꯁꯟꯁꯨ ꯑꯗꯨꯃꯛ ꯑꯩꯒꯤꯗ ꯌꯦꯡꯕꯤꯕ ꯂꯥꯛꯄꯤꯕ ꯍꯥꯏꯖꯕ ꯇꯥꯔꯦꯀꯣ꯫ ꯅꯨꯡꯁꯤꯕꯤꯗꯨꯅ ꯌꯦꯡꯕꯤꯕ ꯂꯥꯛꯄꯤꯔꯤꯕ ꯃꯌꯥꯝꯁꯤꯡ ꯑꯁꯤꯅꯁꯨ ꯌꯥꯝ ꯇꯣꯏꯅ ꯍꯪꯕꯤꯕ ꯋꯥꯍꯪꯅꯦ꯫ ꯑꯩ ꯅꯣꯡꯃ ꯅꯠꯇ꯭ꯔ ꯅꯣꯡꯃꯗꯤ ꯑꯗꯨꯝ ꯄ꯭ꯔꯖꯦꯟ ꯇꯧꯖꯔꯛꯀꯦꯀꯣ꯫ ꯃꯌꯥꯝꯗ ꯑꯗꯨꯝ ꯄ꯭ꯔꯖꯦꯟ ꯇꯧꯖꯔꯛꯀꯦ, ꯃꯌꯥꯝꯗ ꯁꯤꯌꯔ ꯃꯤꯠ ꯅꯥꯀꯣꯡ ꯑꯣꯏꯅꯕ ꯍꯥꯏꯖꯕ ꯇꯥꯔꯦ꯫ ꯃꯤꯑꯣꯏꯕꯒꯤ ꯄꯨꯟꯁꯤ ꯍꯥꯏꯕꯁꯦ ꯄꯣꯛꯄꯒꯤ ꯇꯥꯏꯃꯤꯡ, ꯄꯨꯡꯐꯝꯗꯨꯒꯤ ꯃꯇꯨꯡ ꯏꯟꯅ ꯃꯥꯒꯤ ꯂꯥꯏꯐ ꯁ꯭ꯄꯥꯟꯁꯦ ꯂꯩꯒꯅꯦꯕꯀꯣ꯫ ꯆꯍꯤ ꯁꯥꯡꯕ, ꯆꯍꯤ ꯇꯦꯟꯕ ꯑꯅ ꯂꯩꯒꯅꯤ꯫ ꯑꯗꯨꯕꯨ ꯆꯍꯤ ꯐꯅꯌꯥꯝꯅ ꯁꯥꯡꯉꯦ ꯍꯥꯏꯔꯒꯁꯨ ꯑꯦꯁꯇ꯭ꯔꯣꯂꯣꯖꯤꯒꯤ ꯀꯥꯜꯀꯨꯂꯦꯁꯟꯅ ꯐꯅꯌꯥꯝꯅ ꯆꯍꯤ ꯁꯥꯡꯉꯦꯅ ꯀꯥꯜꯀꯨꯂꯦꯁꯟꯒꯤ ꯔꯤꯖꯜꯇ ꯐꯪꯕ ꯇꯥꯔꯒꯁꯨ, ꯃꯥꯒꯤ ꯍꯦꯔꯤꯗꯤꯇꯤꯅ ꯍꯥꯏꯖꯕ ꯇꯥꯔꯦꯀꯣ, ꯃꯌꯥꯝꯅꯁꯨ ꯑꯗꯨꯝ ꯈꯪꯕꯤꯕ ꯂꯩꯔꯝꯒꯅꯤ, ꯇꯥꯕꯤꯕ ꯎꯕꯤꯕ, ꯑꯗꯩ ꯈꯨꯜ ꯂꯩꯀꯥꯏ ꯑꯃꯒꯤ ꯃꯈꯣꯏꯒꯤ ꯏꯃꯨꯡꯁꯦ ꯄꯨꯟꯁꯤꯕ ꯑꯃꯠꯇ ꯌꯥꯎꯗꯕꯅꯤ, ꯑꯗꯨꯝ ꯆꯍꯤ ꯅꯧ ꯅꯧꯅ ꯑꯗꯨꯝ ꯂꯩꯇꯕ ꯑꯣꯏꯒꯜꯂꯤ ꯍꯥꯏꯕꯅꯆꯤꯡꯕꯒꯤ ꯑꯗꯨꯝ ꯊꯦꯡꯅꯕꯤꯔꯝꯒꯅꯤꯀꯣ꯫ ꯑꯗꯨꯕꯨ ꯃꯈꯣꯏ ꯃꯈꯣꯏꯒꯤ ꯀꯨꯊꯤ ꯑꯗꯨꯗ ꯌꯦꯡꯉꯨꯔꯒꯅ ꯂꯥꯏꯐ ꯁ꯭ꯄꯥꯟꯁꯦ ꯑꯗꯨꯝ ꯁꯥꯡ ꯁꯥꯡ ꯂꯩꯔꯝꯕ, ꯑꯗꯨꯒ ꯁꯤꯕꯅ ꯆꯍꯤ ꯇꯦꯟꯅ ꯁꯤꯕ, ꯁꯤꯒꯨꯝꯕ ꯊꯣꯛꯇꯕ ꯅꯠꯇꯦ꯫ ꯃꯁꯤꯁꯨ ꯑꯩꯈꯣꯏꯒꯤ ꯀꯥꯜꯀꯨꯂꯦꯁꯟꯅ ꯀꯕꯔ ꯇꯧꯕ ꯉꯝꯃꯛꯇꯕ ꯈꯔꯁꯨ ꯑꯗꯨꯝ ꯌꯥꯎꯋꯦ꯫ ꯃꯁꯤ ꯌꯥꯎꯗꯕ ꯅꯠꯇꯦ꯫ ꯀꯔꯤꯒꯤꯅꯣ ꯍꯥꯏꯕꯗ ꯍꯦꯔꯤꯗꯤꯇꯤꯒꯤꯁꯨ ꯌꯥꯝꯅ ꯕꯦꯁ ꯂꯩꯔꯤ꯫ ꯀꯔꯤꯒꯨꯝꯕ ꯑꯩ ꯊꯥꯖꯕ ꯊꯥꯖꯗꯕ ꯑꯗꯨꯅ ꯇꯣꯉꯥꯟꯕ ꯋꯥꯐꯝ ꯑꯃ ꯂꯩꯖꯈ꯭ꯔꯦ꯫ ꯁꯥꯞ ꯇꯧꯔꯝꯕꯒꯨꯝꯕ ꯅꯠꯇ꯭ꯔꯒ ꯁꯦ ꯂꯥꯏꯔꯝꯗ ꯀꯔꯤꯒꯨꯝꯕ ꯈꯔ ꯍꯥꯏꯇꯥꯔꯦꯀꯣ, ꯁꯥꯕ ꯌꯥꯗꯕ ꯌꯨꯝꯗ ꯁꯥꯖꯜꯂꯨꯕ, ꯑꯗꯒꯤ ꯌꯨꯝꯂꯥꯏꯊꯣꯛ ꯂꯩꯕ ꯍꯥꯏꯖꯕ ꯇꯥꯔꯦꯀꯣ, ꯌꯨꯝꯁꯥꯔꯣꯟ ꯁꯣꯏꯕ ꯑꯁꯤꯅꯁꯨ ꯃꯔꯝ ꯑꯣꯏꯔꯒ ꯉꯁꯥꯏꯒꯤ ꯆꯍꯤ ꯁꯥꯡꯅ ꯄꯨꯟꯁꯤꯌꯨ ꯍꯥꯏꯔꯒꯁꯨ ꯀꯔꯤꯒꯨꯝꯕ ꯈꯔ ꯐꯦꯛꯇꯔ ꯈꯔꯗꯒꯤ ꯆꯍꯤ ꯇꯦꯟꯕꯁꯨ ꯑꯗꯨꯝ ꯌꯥꯎꯗꯕꯁꯨ ꯅꯠꯇꯦꯕ꯫ ꯃꯁꯤꯒꯤꯁꯨ ꯇꯣꯉꯥꯟꯕ ꯑꯗꯨꯝ ꯂꯩ, ꯃꯔꯝ ꯈꯔ ꯑꯗꯨꯝ ꯂꯩꯕꯒꯤꯅꯤ ꯍꯥꯏꯖꯕ ꯇꯥꯔꯦ꯫ ꯑꯗꯨꯅ ꯂꯥꯏꯐ ꯁ꯭ꯄꯥꯟꯒꯤ ꯑꯣꯏꯅꯗꯤ ꯆꯍꯤ ꯄꯤꯔꯝꯂꯤꯕ ꯀꯥꯜꯀꯨꯂꯦꯁꯟꯒꯤ ꯃꯇꯨꯡ ꯏꯟꯅ ꯆꯍꯤꯁꯤꯡꯉꯩ ꯄꯨꯟꯁꯤꯌꯨ, ꯆꯍꯤꯁꯤꯡꯉꯩ ꯁꯥꯡꯉꯨ, ꯆꯍꯤꯁꯤꯡꯉꯩ ꯍꯤꯡꯉꯨ ꯍꯥꯏꯕꯅꯆꯤꯡꯕꯒꯤ ꯆꯍꯤ ꯁꯥꯡꯕꯒꯤ ꯃꯇꯝ ꯍꯥꯏꯖꯕ ꯇꯥꯔꯦ꯫ ꯃꯁꯤꯒꯤ ꯐꯣꯔꯃꯨꯂꯥ ꯇꯣꯉꯥꯟꯅ ꯂꯩ꯫ ꯃꯁꯤꯒꯤꯁꯨ ꯅꯣꯡꯃ ꯑꯗꯨꯝ ꯃꯌꯥꯝꯗ ꯑꯗꯨꯝ ꯁꯤꯌꯔ ꯇꯧꯖꯔꯛꯀꯦ ꯚꯤꯗꯤꯑꯣꯒꯤ ꯈꯨꯠꯊꯥꯡꯗ ꯍꯥꯏꯖꯕ ꯇꯥꯔꯦ꯫ ꯑꯗꯣ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯑꯗꯣ ꯑꯩꯅ ꯍꯥꯏꯕꯗ ꯁꯣꯏꯈꯤꯕ ꯂꯥꯟꯈꯤꯕ ꯌꯥꯎ ꯇꯥꯔꯒꯁꯨ ꯑꯄꯪꯕ ꯅꯆꯥꯅꯤ ꯅꯅꯥꯎꯅꯤ ꯍꯥꯏꯔꯒ ꯉꯥꯛꯄꯤꯒꯅꯤ ꯍꯥꯏꯕ ꯋꯥꯐꯝꯁꯦ ꯊꯝꯖꯒꯦ꯫ ꯑꯗꯨꯒ ꯑꯩꯅ ꯍꯥꯏꯕꯗ ꯆꯤꯊꯍꯧꯕ ꯂꯩ ꯇꯥꯔꯒꯁꯨ ꯃꯌꯥꯝꯅ ꯀꯃꯦꯟꯗ ꯑꯗꯨꯝ ꯁꯄ꯭ꯂꯤꯃꯦꯟ ꯇꯧꯕꯤꯔꯛꯎ꯫ ꯃꯌꯥꯝꯁꯨ ꯑꯩꯈꯣꯏꯒꯤ ꯈꯨꯟꯅꯥꯏ ꯑꯁꯤꯕꯨ ꯆꯥꯎꯈꯠꯄ ꯍꯥꯏꯖꯕ ꯇꯥꯔꯦꯀꯣ, ꯑꯦꯁꯇ꯭ꯔꯣꯂꯣꯖꯤꯒꯤ ꯑꯣꯏꯕ ꯊꯧꯗꯥꯡꯁꯦ ꯌꯥꯝꯅ ꯆꯥꯎꯏ꯫ ꯑꯗꯨꯅ ꯈꯨꯟꯅꯥꯏꯁꯦ ꯑꯃꯨꯛꯇꯪ ꯑꯐꯕ ꯃꯥꯏꯀꯩꯔꯣꯝꯗ, ꯑꯐꯕ ꯒ꯭ꯌꯥꯟ ꯇꯥꯕ, ꯆꯥꯎꯈꯠꯄ ꯈꯨꯟꯅꯥꯏ ꯑꯃ ꯁꯦꯝꯕꯗ ꯃꯌꯥꯝ ꯄꯨꯟꯅ ꯁꯔꯨꯛ ꯌꯥꯃꯤꯟꯅꯁꯦ ꯍꯥꯏꯕ ꯋꯥꯐꯝꯁꯦ ꯊꯝꯃꯒ ꯉꯁꯤꯒꯤꯗꯤ ꯃꯇꯥꯡ ꯑꯁꯤꯗ ꯂꯣꯏꯁꯤꯟꯖꯔꯦ꯫